ꯃꯅꯤꯄꯨꯔꯗ ꯉꯁꯤ ꯅꯧꯅ ꯃꯤꯑꯣꯏ ꯃꯔꯤ ꯄꯣꯖꯤꯇꯤꯚ ꯑꯣꯏꯈꯤꯕꯒ ꯂꯣꯏꯅꯅ ꯃꯅꯤꯄꯨꯔꯗ ꯀꯣꯚꯤꯗ-19 ꯄꯣꯖꯤꯇꯤꯚ ꯀꯦꯁ 36 ꯁꯨꯈ꯭ꯔꯦ꯫ ꯑꯦꯛꯇꯤꯚ ꯀꯦꯁꯅ 32 ꯁꯨꯈ꯭ꯔꯦ꯫ ꯃꯤꯑꯣꯏ ꯃꯔꯤꯗꯤ ꯐꯒꯠꯂꯛꯇꯨꯅ ꯗꯤꯁꯆꯥꯔꯖ ꯇꯧꯈ꯭ꯔꯦ꯫ ꯉꯁꯤ ꯄꯣꯖꯤꯇꯤꯚ ꯑꯣꯏꯈꯤꯕ ꯃꯤꯑꯣꯏ ꯃꯔꯤ ꯑꯁꯤꯒꯤ ꯃꯇꯥꯡꯗ ꯑꯍꯦꯟꯕ ꯗꯤꯇꯦꯜꯁꯀ ꯂꯣꯏꯅꯅ ꯑꯩꯈꯣꯏꯒꯤ ꯑꯅꯤꯁꯨꯕ ꯁ꯭ꯇꯨꯗꯤꯑꯣꯗ ꯔꯤꯄꯣꯔꯇꯔ ꯄ꯭ꯔꯦꯝꯆꯥꯟ ꯂꯦꯡꯁꯤꯟꯗꯨꯅ ꯂꯩꯕꯤꯔꯦ꯫ ꯄ꯭ꯔꯦꯝꯆꯥꯟ, ꯉꯁꯤ ꯄꯣꯖꯤꯇꯤꯚ ꯑꯣꯏꯔꯛꯈꯤꯕ ꯃꯤꯑꯣꯏꯁꯤꯡ ꯑꯗꯨ ꯀꯔꯝ ꯀꯔꯝꯕ ꯗꯤꯁꯇ꯭ꯔꯤꯛꯁꯤꯡꯗꯒꯤꯅꯣ, ꯃꯈꯣꯏꯅ ꯀꯔꯝꯕ ꯁ꯭ꯇꯦꯠꯁꯤꯡꯗꯒꯤ ꯍꯜꯂꯛꯈꯤꯕꯅꯣ ꯍꯥꯏꯕꯗꯨ ꯃꯔꯤꯛ ꯆꯨꯝꯅ ꯇꯝꯕꯤꯌꯨ꯫ ꯑꯣ, ꯀꯦ, ꯍꯧꯖꯤꯛ ꯐꯥꯎꯕꯒꯤ ꯑꯣꯏꯅ ꯑꯩꯈꯣꯏ ꯀꯣꯚꯤꯗ-19ꯒꯤ ꯑꯞꯗꯦꯠꯁꯤ ꯄꯤꯗ꯭ꯔꯤꯉꯩꯗ ꯍꯧꯖꯤꯛ ꯍꯧꯖꯤꯛꯃꯛ ꯑꯩꯈꯣꯏꯒꯤ ꯈꯔ ꯅꯛꯅ ꯍꯥꯏꯕ ꯇꯥꯔꯦ, ꯌꯨꯍꯥ ꯍꯥꯈꯤꯕꯒꯤ ꯄꯥꯎ ꯑꯃ ꯂꯥꯛꯂꯤ꯫ ꯑꯗꯨꯒ ꯌꯨꯍꯥ ꯍꯥꯔꯤꯕꯁꯤ ꯏꯄꯤꯁꯦꯟꯇꯔꯅ ꯀꯗꯥꯏꯗ ꯑꯣꯏꯕꯅꯣ, ꯑꯗꯨꯒ ꯃꯁꯤ ꯀꯌꯥꯝ ꯀꯟꯅ ꯍꯥꯈꯤꯕꯅꯣ ꯍꯥꯏꯕꯗꯨꯒꯤ ꯃꯇꯥꯡꯗꯁꯨ ꯑꯩꯈꯣꯏ ꯕꯨꯂꯦꯇꯤꯟ ꯑꯁꯤ ꯄꯥꯕ ꯍꯧꯔꯕ ꯃꯇꯨꯡꯗ ꯃꯔꯛꯇ ꯃꯤꯌꯥꯝꯗ ꯑꯞꯗꯦꯠ ꯄꯤꯖꯒꯦ꯫ ꯑꯗꯨꯒ ꯀꯣꯚꯤꯗ-19ꯒꯤ ꯑꯣꯏꯅ ꯀꯦ, ꯍꯧꯖꯤꯛ ꯐꯥꯎꯕꯗ ꯑꯩꯈꯣꯏꯒꯤ ꯅꯣꯡꯃ ꯅꯣꯡꯃꯒꯤ ꯇꯦꯁ ꯇꯧꯕꯒꯤ ꯆꯥꯡ ꯑꯁꯤ ꯍꯦꯟꯒꯠꯂꯛꯄꯒꯤ ꯃꯇꯤꯛ ꯄꯣꯖꯤꯇꯤꯚ ꯑꯣꯏꯕꯒꯤ ꯆꯥꯡꯁꯨ ꯇꯞꯅ ꯇꯞꯅ ꯍꯦꯟꯒꯠꯂꯛꯂꯤ꯫ ꯉꯁꯤꯃꯛ ꯃꯤꯑꯣꯏ ꯃꯔꯤ ꯄꯣꯖꯤꯇꯤꯚ ꯑꯣꯏꯔꯤ ꯍꯥꯏꯕꯒꯤ ꯄꯥꯎ ꯂꯥꯛꯂꯤ꯫ ꯃꯤꯑꯣꯏ ꯃꯔꯤ ꯑꯁꯤꯒꯤ ꯃꯅꯨꯡꯗ ꯃꯤꯑꯣꯏ ꯑꯃꯗꯤ ꯔꯤꯝꯁꯀꯤ BRDLꯅ ꯃꯍꯥꯛ ꯑꯁꯤ ꯄꯣꯖꯤꯇꯤꯚ ꯑꯣꯏꯔꯦ ꯍꯥꯏꯅ ꯀꯟꯐꯥꯔꯝ ꯇꯧꯔꯛꯈꯤꯕꯅꯤ꯫ ꯇꯁꯦꯡꯕꯗꯤ ꯍꯥꯏꯔꯤꯕ ꯁꯦꯝꯄꯜ ꯑꯁꯤ ꯉꯔꯥꯡ ꯅꯨꯃꯤꯗꯥꯡ ꯑꯊꯦꯡꯕꯗ ꯇꯦꯁ ꯇꯧꯕꯗ ꯑꯩꯈꯣꯏꯒꯤ ꯃꯍꯥꯛ ꯑꯁꯤ ꯄꯣꯖꯤꯇꯤꯚ ꯑꯣꯏꯔꯦ ꯍꯥꯏꯕ ꯈꯪꯂꯕ ꯃꯇꯨꯡꯗ ꯉꯁꯤ ꯑꯌꯨꯛꯅ ꯑꯣꯐꯤꯁꯤꯌꯦꯜ ꯑꯣꯏꯅ ꯊꯣꯛꯂꯛꯈꯤꯕꯅꯤ꯫ ꯑꯗꯨꯒ ꯍꯥꯏꯔꯤꯕ ꯃꯤꯑꯣꯏ ꯑꯁꯤ ꯅꯣꯅꯦꯗꯒꯤꯅꯤ꯫ ꯃꯍꯥꯛ ꯆꯍꯤ 21 ꯁꯨꯔꯦ꯫ ꯑꯗꯨꯒ ꯃꯍꯥꯛ ꯑꯁꯤ ꯒꯨꯖꯔꯥꯠꯇꯒꯤ ꯍꯧꯈꯤꯕ ꯇꯥꯡ 18ꯗ ꯃꯅꯤꯄꯨꯔꯗ ꯊꯨꯡꯂꯛꯈꯤꯕꯅꯤ ꯍꯥꯏꯕꯁꯤ ꯈꯪꯕ ꯉꯝꯂꯦ꯫ ꯑꯗꯨꯒ ꯉꯁꯤꯒꯤ ꯄꯣꯖꯤꯇꯤꯚ ꯑꯣꯏꯔꯤꯕ ꯃꯤꯑꯣꯏ ꯃꯔꯤ ꯑꯁꯤꯒꯤ ꯃꯅꯨꯡꯗ ꯃꯤꯑꯣꯏ ꯑꯍꯨꯝ ꯑꯃꯗꯤ ꯖꯦꯅꯤꯝꯁꯇꯒꯤ, ꯍꯥꯏꯕꯗꯤ ꯖꯦꯅꯤꯝꯁꯀꯤ BRDLꯅ ꯀꯟꯐꯥꯔꯝ ꯇꯧꯔꯛꯈꯤꯕꯅꯤ꯫ ꯑꯗꯨꯒ ꯀꯟꯐꯥꯔꯝ ꯇꯧꯔꯛꯈꯤꯕ ꯑꯁꯤꯒꯤ ꯃꯇꯨꯡ ꯏꯟꯅ ꯍꯥꯏꯔꯤꯕ ꯃꯤꯑꯣꯏ ꯑꯍꯨꯝ ꯑꯗꯨꯗꯤ ꯑꯃꯅ ꯆꯨꯔꯆꯥꯟꯄꯨꯔꯗꯒꯤ ꯆꯍꯤ 26 ꯁꯨꯔꯦ, ꯑꯗꯨꯒ ꯃꯍꯥꯛꯁꯨ ꯑꯩꯈꯣꯏꯒꯤ ꯍꯧꯈꯤꯕ ꯇꯥꯡ 13ꯗ ꯖꯤꯔꯤꯕꯥꯝ ꯔꯦꯜꯋꯦ ꯁ꯭ꯇꯦꯁꯟꯗ ꯌꯧꯔꯛꯈꯤꯕ ꯇ꯭ꯔꯦꯟ, ꯆꯦꯟꯅꯥꯏꯗꯒꯤ ꯂꯥꯛꯈꯤꯕ ꯇ꯭ꯔꯦꯟ ꯑꯗꯨꯗ ꯌꯥꯎꯔꯛꯈꯤꯕꯅꯤ꯫ ꯑꯗꯨꯒ ꯑꯅꯤꯁꯨꯕ ꯖꯦꯅꯤꯝꯁꯇ ꯀꯟꯐꯥꯔꯝ ꯇꯧꯔꯛꯂꯤꯕ ꯑꯁꯤꯅ ꯀꯥꯡꯄꯣꯛꯄꯤ ꯗꯤꯁꯇ꯭ꯔꯤꯛꯇꯒꯤ ꯆꯍꯤ 20ꯂꯣꯝ ꯁꯨꯔꯕ ꯅꯨꯄꯤꯅꯤ꯫ ꯑꯗꯨꯒ ꯃꯍꯥꯛ ꯑꯁꯤꯅ ꯒꯨꯖꯔꯥꯠꯇꯒꯤ ꯂꯥꯛꯈꯤꯕ ꯑꯩꯈꯣꯏꯒꯤ ꯇꯥꯡ 18ꯗ ꯃꯅꯤꯄꯨꯔ ꯊꯨꯡꯂꯛꯈꯤꯕ ꯑꯁꯤꯗ ꯃꯍꯥꯛꯁꯨ ꯌꯥꯎꯔꯛꯄꯅꯤ꯫ ꯑꯗꯨꯒ ꯏꯀꯣꯟ ꯀꯣꯟꯕꯒꯤ ꯄꯣꯖꯤꯇꯤꯚ ꯑꯣꯏꯔꯤꯕ ꯀꯦꯁ ꯑꯁꯤꯅ ꯁꯦꯅꯥꯄꯇꯤ ꯗꯤꯁꯇ꯭ꯔꯤꯛꯇꯒꯤꯅꯤ꯫ ꯍꯥꯏꯔꯤꯕ ꯃꯤꯑꯣꯏ ꯑꯁꯤ ꯆꯍꯤ 19 ꯁꯨꯔꯦ, ꯃꯍꯥꯛꯅ ꯅꯨꯄꯥꯅꯤ꯫ ꯑꯗꯨꯒ ꯃꯍꯥꯛꯁꯨ ꯆꯦꯟꯅꯥꯏꯗꯒꯤ ꯂꯥꯛꯈꯤꯕ ꯇ꯭ꯔꯦꯟ ꯑꯗꯨꯗ ꯌꯥꯎꯔꯛꯄ ꯃꯤꯑꯣꯏꯅꯤ ꯍꯥꯏꯕꯁꯤ ꯈꯪꯕ ꯉꯝꯂꯦ꯫ ꯑꯗꯨꯒ ꯍꯧꯖꯤꯛ ꯐꯥꯎꯕꯗ ꯑꯩꯈꯣꯏꯒꯤ ꯃꯅꯤꯄꯨꯔꯒꯤ ꯑꯣꯏꯅ ꯀꯟꯐꯔꯝ ꯀꯦꯁꯇ 36 ꯁꯨꯔꯦ, ꯑꯦꯛꯇꯤꯚ ꯀꯦꯁꯇ 32 ꯁꯨꯔꯦ, ꯑꯗꯨꯒ ꯃꯔꯤ ꯑꯃꯅ ꯔꯤꯀꯣꯚꯔ ꯇꯧꯕ ꯉꯝꯈ꯭ꯔꯦ, ꯀꯦ꯫ ꯃꯈꯥ ꯇꯥꯔꯛꯄꯗ ꯄ꯭ꯔꯦꯝꯆꯥꯟ, ꯍꯧꯖꯤꯛ ꯐꯥꯎꯕꯗ ꯃꯅꯤꯄꯨꯔꯒꯤ ꯑꯣꯏꯅ ꯇꯦꯁ ꯇꯧꯈꯤꯕ ꯃꯤꯒꯤ ꯃꯁꯤꯡꯅ ꯀꯌꯥ ꯁꯨꯔꯦ? ꯃꯁꯤꯗ ꯍꯧꯖꯤꯛ ꯍꯧꯖꯤꯛ ꯑꯅꯧ ꯑꯅꯧꯕ ꯇꯦꯁꯀꯤ ꯑꯞꯗꯦꯠꯁ ꯀꯔꯤ ꯂꯩꯔꯤ? ꯀꯦ, ꯃꯅꯤꯄꯨꯔꯒꯤ ꯑꯣꯏꯅ ꯍꯧꯖꯤꯛ ꯇꯦꯁ ꯇꯧꯔꯤꯕ ꯃꯁꯤꯡ ꯑꯁꯤ ꯆꯞ ꯆꯥꯅ ꯈꯪꯕ ꯉꯝꯗ꯭ꯔꯒꯁꯨ 4000ꯒꯤ ꯍꯦꯟꯕꯗꯤ ꯇꯦꯁ ꯇꯧꯈ꯭ꯔꯦ ꯍꯥꯏꯕꯒꯤ ꯄꯥꯎ ꯂꯥꯛꯏ꯫ ꯑꯗꯨꯒ ꯉꯁꯤꯒꯤ ꯑꯣꯏꯅ ꯖꯦꯅꯤꯝꯁꯀꯤ ꯐꯪꯕ ꯄꯥꯎꯒꯤ ꯃꯇꯨꯡ ꯏꯟꯅ, ꯖꯦꯅꯤꯝꯁꯇꯒꯤ ꯐꯪꯕ ꯄꯥꯎꯒꯤ ꯃꯇꯨꯡ ꯏꯟꯅ ꯍꯧꯖꯤꯛ ꯐꯥꯎꯕꯗ ꯁꯦꯝꯄꯜ 420 ꯑꯁꯤ ꯑꯩꯈꯣꯏꯒꯤ ꯍꯧꯖꯤꯛ ꯍꯧꯖꯤꯛ ꯇꯧꯔꯤꯕ ꯌꯥꯎꯅ ꯇꯦꯁ ꯇꯧꯕꯒꯤ ꯄꯥꯎ ꯂꯥꯛꯂꯤ꯫ ꯑꯗꯨꯒ ꯍꯌꯦꯡ ꯍꯪꯆꯤꯠ ꯐꯥꯎꯕꯗꯗꯤ ꯅꯣꯡꯃꯗ 500ꯒꯤ ꯆꯥꯡꯗ ꯇꯦꯁ ꯇꯧꯕ ꯉꯝꯒꯅꯤ ꯍꯥꯏꯕꯒꯤ ꯔꯤꯄꯣꯔꯠꯁꯨ ꯂꯥꯛꯂꯤ꯫ ꯑꯗꯨꯒ ꯔꯤꯝꯁꯀꯤ ꯑꯣꯏꯅ ꯍꯧꯖꯤꯛ ꯉꯥꯏꯍꯥꯛꯀꯤ ꯃꯃꯥꯡꯗ ꯁꯦꯝꯄꯜ 115 ꯑꯁꯤ ꯑꯩꯈꯣꯏꯒꯤ ꯇꯦꯁ ꯇꯧꯕ ꯂꯣꯏꯈ꯭ꯔꯦ꯫ ꯑꯗꯨꯒ ꯑꯅꯗꯔ 219 ꯑꯃꯅ ꯍꯧꯖꯤꯛ ꯉꯥꯏꯍꯥꯛꯀꯤ ꯃꯇꯨꯡꯗ ꯈꯪꯕ ꯉꯝꯂꯒꯅꯤ꯫ ꯑꯗꯨꯒ RNA extraction ꯇꯧꯕꯒꯤ ꯄ꯭ꯔꯣꯁꯦꯁꯇ 154 ꯑꯃ ꯂꯩꯔꯤ꯫ ꯑꯗꯨꯅ ꯄꯨꯟꯅ ꯉꯁꯤ ꯔꯤꯝꯁꯇꯒꯤꯁꯨ ꯁꯦꯝꯄꯜ ꯄꯨꯟꯅ ꯑꯩꯈꯣꯏꯒꯤ ꯇꯦꯁ ꯑꯁꯤ 473 ꯇꯧꯕ ꯉꯝꯒꯅꯤ ꯍꯥꯏꯕꯒꯤ ꯄꯥꯅꯔꯤ ꯍꯥꯏꯅ ꯄꯥꯎ ꯐꯪꯉꯦ꯫ ꯑꯗꯨꯒ ꯃꯔꯨꯑꯣꯏꯅ ꯔꯤꯝꯁꯇ ꯑꯩꯈꯣꯏꯒꯤ ꯍꯧꯖꯤꯛ ꯍꯧꯖꯤꯛꯃꯛ ꯀꯟꯐꯔꯝ, ꯍꯥꯏꯕꯗꯤ ꯀꯝꯄ꯭ꯂꯤꯠ ꯑꯣꯏꯔꯕ ꯇꯦꯁ ꯇꯧꯕ ꯂꯣꯏꯔꯕ ꯃꯁꯤꯡ ꯑꯁꯤ ꯈꯪꯕ ꯉꯝꯗ꯭ꯔꯤꯕ ꯑꯁꯤ ꯍꯧꯖꯤꯛ ꯍꯧꯖꯤꯛ ꯆꯠꯊꯔꯤꯕ ꯇꯦꯁ ꯑꯁꯤꯗ ꯆꯤꯡꯅꯕ ꯈꯔ ꯌꯥꯎꯕꯗꯒꯤ, ꯍꯥꯏꯕꯗꯤ ꯀꯣꯚꯤꯗ-19 ꯄꯣꯖꯤꯇꯤꯚ ꯑꯣꯏꯔꯝꯕ ꯌꯥꯏ ꯍꯥꯏꯕꯒꯤ ꯀꯦꯁ ꯈꯔ ꯂꯩꯕꯗꯒꯤ ꯑꯃꯨꯛ ꯔꯤꯔꯟ ꯇꯧꯕꯗꯒꯤ ꯍꯥꯏꯔꯤꯕ ꯇꯦꯁꯀꯤ ꯔꯤꯄꯣꯔꯠ ꯑꯁꯤ ꯊꯦꯡꯊꯕꯅꯤ ꯍꯥꯏꯕꯒꯤ ꯄꯥꯎ ꯑꯁꯨ ꯂꯥꯛꯂꯤ꯫ ꯑꯗꯨꯒ ꯍꯥꯏꯔꯤꯕ ꯔꯤꯝꯁꯇ ꯇꯧꯔꯤꯕ ꯇꯦꯁꯁꯤꯡ ꯑꯁꯤꯒꯤ ꯃꯅꯨꯡꯗ ꯑꯅꯧꯕ ꯀꯣꯚꯤꯗ-19 ꯄꯣꯖꯤꯇꯤꯚ ꯑꯣꯏꯕꯒꯤ ꯄꯥꯎ ꯂꯥꯛꯂꯒꯗꯤ ꯃꯤꯌꯥꯝꯗ ꯃꯈꯥ ꯇꯥꯅ ꯑꯞꯗꯦꯠ ꯄꯤꯖꯒꯦ, ꯀꯦ꯫ ꯑꯗꯨꯕꯨ ꯂꯣꯏꯁꯤꯜꯂꯛꯄ ꯑꯔꯣꯏꯕ ꯋꯥꯍꯪ ꯍꯥꯏꯕ ꯇꯥꯔꯦ, ꯍꯧꯖꯤꯛꯁꯤ ꯍꯧꯈꯤꯕ ꯅꯨꯃꯤꯠ ꯈꯔꯅꯤ ꯃꯃꯥꯡꯗ ꯃꯨꯝꯕꯥꯏ ꯔꯤꯇꯔꯅꯤ, ꯍꯥꯏꯕꯗꯤ ꯃꯨꯝꯕꯥꯏꯗꯒꯤ ꯊꯣꯛꯂꯛꯈꯤꯕ ꯑꯦꯝꯕꯨꯂꯦꯟꯁꯇ ꯊꯣꯛꯂꯛꯈꯤꯕ ꯃꯤꯑꯣꯏ ꯑꯃ ꯄꯣꯖꯤꯇꯤꯚ ꯑꯣꯏꯈꯤꯕ ꯑꯗꯨ ꯍꯧꯖꯤꯛ ꯀꯔꯝꯕ ꯀꯦꯁꯇ ꯂꯩꯔꯤ? ꯅꯦꯒꯦꯇꯤꯚꯀꯤ ꯄꯥꯎ ꯑꯃꯁꯨ ꯍꯥꯏꯐꯦꯠ ꯍꯥꯏꯔꯞ ꯇꯥꯕꯒꯨꯝ ꯇꯧꯏ, ꯑꯗꯨꯕꯨ ꯃꯗꯨ ꯇꯁꯦꯡꯅ ꯅꯦꯒꯦꯇꯤꯚ ꯑꯣꯏꯔꯕ꯭ꯔꯥ ꯍꯥꯏꯕꯗꯨ ꯀꯔꯤ ꯑꯞꯗꯦꯠ ꯂꯩꯔꯤ ꯃꯗꯨꯒꯤ ꯃꯇꯥꯡꯗ, ꯄ꯭ꯔꯦꯝꯆꯥꯟ? ꯀꯦ, ꯑꯩꯈꯣꯏꯒꯤ ꯄꯣꯖꯤꯇꯤꯚ ꯑꯣꯏꯔꯕꯁꯤꯡ ꯑꯁꯤ ICMRꯒꯤ ꯒꯥꯏꯗꯂꯥꯏꯟ ꯃꯇꯨꯡ ꯏꯟꯅ 7 ꯗꯦꯖꯇꯒꯤꯅ 14 ꯗꯦꯖ ꯐꯥꯎꯕꯒꯤ ꯃꯅꯨꯡꯗ ꯃꯈꯣꯏ ꯑꯁꯤ ꯑꯃꯨꯛ ꯍꯟꯅ ꯇꯦꯁ ꯇꯧꯕ ꯃꯇꯝꯗ ꯅꯦꯒꯦꯇꯤꯚ ꯑꯣꯏꯔꯒꯗꯤ ꯍꯣꯝ ꯀ꯭ꯋꯥꯔꯦꯟꯇꯤꯟꯒꯤꯗꯃꯛꯇ ꯃꯈꯣꯏ ꯑꯁꯤ ꯊꯥꯕ ꯌꯥꯔꯦ ꯍꯥꯏꯕꯒꯤ ꯑꯁꯤꯒꯨꯝꯂꯕ ꯋꯥꯐꯝ ꯂꯩꯈꯤꯕꯒꯤ ꯃꯇꯨꯡꯗ ꯑꯩꯈꯣꯏꯒꯤ ꯍꯧꯈꯤꯕ ꯅꯣꯡꯃ ꯅꯤꯅꯤꯒꯤ ꯃꯃꯥꯡꯗ ꯃꯣꯔꯦꯗꯒꯤ ꯑꯩꯈꯣꯏꯒꯤ ꯃꯃꯥ ꯃꯆꯥ ꯑꯃ ꯅꯦꯒꯦꯇꯤꯚ ꯑꯣꯏꯕꯗꯒꯤ ꯃꯈꯣꯏ ꯗꯤꯁꯆꯥꯔꯖ ꯇꯧꯈ꯭ꯔꯦ꯫ ꯍꯥꯏꯔꯤꯕ ꯄꯥꯎ ꯑꯁꯤ ꯇꯥꯕꯗ ꯑꯩꯈꯣꯏꯒꯤ ꯃꯅꯤꯄꯨꯔꯒꯤ ꯃꯤꯌꯥꯝꯗ ꯈꯔꯒꯤ ꯃꯈꯩꯗꯤ ꯄꯥꯈꯠꯄ ꯑꯁꯤ ꯑꯩꯈꯣꯏꯒꯤ ꯅꯦꯝꯅꯈꯤ꯫ ꯑꯗꯨꯒꯤ ꯃꯊꯛꯇ ꯉꯁꯤ ꯑꯁꯤ ꯑꯩꯈꯣꯏꯒꯤ ꯃꯨꯝꯕꯥꯏꯗꯒꯤ ꯂꯥꯛꯈꯤꯕ ꯃꯤꯑꯣꯏ ꯑꯃ ꯄꯣꯖꯤꯇꯤꯚ ꯑꯣꯏꯈꯤꯕ ꯑꯗꯨ ꯉꯁꯤ ꯑꯁꯤ ꯑꯃꯨꯛ ꯍꯟꯅ ꯔꯤꯇꯦꯁ ꯇꯧꯈꯤ ꯖꯦꯅꯤꯝꯁꯇ꯫ ꯑꯗꯨꯕꯨ ꯃꯍꯥꯛ ꯑꯗꯨꯃꯛ ꯄꯣꯖꯤꯇꯤꯚ ꯑꯣꯏꯔꯤ꯫ ꯑꯗꯨ ꯃꯍꯥꯛ ꯄꯣꯖꯤꯇꯤꯚ ꯑꯣꯏꯔꯒꯁꯨ ꯃꯉꯣꯟꯗ ꯚꯥꯏꯔꯁ ꯌꯥꯎꯕꯒꯤ ꯆꯥꯡ ꯑꯁꯤ ꯅꯦꯝꯊꯔꯛꯑꯦ ꯍꯥꯏꯕꯒꯤ ꯅꯨꯡꯉꯥꯏꯕ ꯄꯥꯎ ꯑꯃꯗꯤ ꯂꯥꯛꯂꯤ꯫ ꯑꯗꯨꯒ ꯉꯔꯥꯡꯁꯨ ꯔꯤꯝꯁꯇ ꯑꯩꯈꯣꯏꯒꯤ ꯗꯦꯜꯂꯤꯗ ꯂꯥꯌꯦꯡꯕ ꯆꯠꯂꯨꯕ ꯀꯥꯝꯖꯣꯡꯗꯒꯤ ꯃꯃꯥ ꯃꯆꯥ ꯑꯅꯤ ꯑꯗꯨꯁꯨ ꯇꯦꯁ ꯇꯧꯈꯤ꯫ ꯑꯗꯨꯒ ꯃꯈꯣꯏꯁꯨ ꯑꯗꯨꯃꯛ ꯄꯣꯖꯤꯇꯤꯚ ꯑꯣꯏꯕꯗꯒꯤ ꯗꯤꯁꯆꯥꯔꯖ ꯇꯧꯕꯒꯤ ꯋꯥꯐꯝ ꯂꯩꯇ꯭ꯔꯤ꯫ ꯑꯗꯨꯒ ꯃꯔꯨꯑꯣꯏꯅ ꯍꯧꯖꯤꯛ ꯍꯧꯖꯤꯛꯃꯛ ꯂꯩꯔꯤꯕ ꯄꯦꯁꯦꯟꯁꯤꯡ ꯑꯁꯤ ꯑꯌꯥꯝꯕꯅ ꯁ꯭ꯇꯦꯕꯜ ꯑꯣꯏꯔꯤ꯫ ꯑꯗꯨꯒ ꯃꯤꯌꯥꯝꯅ ꯉꯥꯏꯍꯥꯛ ꯂꯩꯇꯅ ꯍꯪꯉꯤꯕ ꯊꯥ ꯐꯥꯗ꯭ꯔꯤꯕ ꯑꯉꯥꯡ ꯃꯆꯥ ꯑꯃ ꯌꯥꯎꯔꯤꯕ ꯑꯗꯨꯒꯤ ꯐꯤꯕꯝ ꯀꯃꯥꯏꯅ ꯇꯧꯔꯤꯒꯦ ꯍꯥꯏꯕꯒꯤ ꯃꯇꯥꯡꯗꯁꯨ ꯑꯩꯈꯣꯏꯅ ꯖꯦꯅꯤꯝꯁꯀ ꯋꯥꯔꯤ ꯁꯥꯟꯅꯕ ꯃꯇꯝꯗ ꯃꯍꯥꯛꯁꯨ ꯁ꯭ꯇꯦꯕꯜ ꯑꯣꯏꯔꯤ꯫ ꯃꯅꯤꯄꯨꯔꯗ ꯂꯩꯔꯤꯕ ꯄꯦꯁꯦꯟ ꯑꯌꯥꯝꯕ ꯁ꯭ꯇꯦꯕꯜ ꯑꯣꯏꯕ ꯃꯔꯝꯅ ꯃꯤꯌꯥꯝꯅ ꯄꯥꯈꯠꯅꯤꯡꯉꯥꯏ ꯑꯣꯏꯗꯦ꯫ ꯃꯈꯣꯏꯗ ꯊꯥꯕ ꯌꯥꯕ ꯄꯤꯖꯐꯝ ꯊꯣꯛꯄ ꯍꯤꯗꯥꯛꯁꯤꯡ ꯃꯇꯝ ꯆꯥꯅ ꯄꯤꯖꯔꯤ ꯍꯥꯏꯅ ꯄꯥꯎ ꯂꯥꯛꯂꯤ꯫ ꯑꯗꯨꯒ ꯀꯦ, ꯑꯃꯅ ꯉꯁꯤ ꯂꯥꯛꯂꯤꯕ ꯑꯩꯈꯣꯏꯒꯤ ꯇꯣꯉꯥꯟ ꯇꯣꯉꯥꯟꯕ ꯐ꯭ꯂꯥꯏꯠꯁꯤꯡꯗ, ꯐ꯭ꯂꯥꯏꯠ ꯃꯔꯤꯗ, ꯇꯣꯉꯥꯟ ꯇꯣꯉꯥꯟꯕ ꯏꯌꯥꯔꯀ꯭ꯔꯥꯐ ꯃꯔꯤꯗ ꯃꯅꯤꯄꯨꯔꯗ ꯊꯨꯡꯂꯈꯤꯕ ꯃꯤꯑꯣꯏ ꯃꯁꯤꯡ ꯑꯁꯤ ꯄꯨꯟꯅ ꯑꯩꯈꯣꯏꯅ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥ, ꯑꯩꯈꯣꯏꯒꯤ ꯃꯁꯤꯗ ꯊꯕꯛ ꯇꯧꯕ ꯃꯤꯑꯣꯏ ꯑꯃꯗꯒꯤ ꯄꯥꯎ ꯂꯧꯖꯕ ꯃꯇꯝꯗ ꯄꯨꯟꯅ 450 ꯑꯁꯤ ꯇꯣꯉꯥꯟ ꯇꯣꯉꯥꯟꯕ ꯐ꯭ꯂꯥꯏꯠ ꯃꯔꯤꯗ ꯊꯨꯡꯉꯤ ꯍꯥꯏꯕꯒꯤ ꯄꯥꯎ ꯂꯥꯛꯂꯤ꯫ ꯑꯗꯨꯕꯨ ꯍꯥꯏꯔꯤꯕ ꯄꯥꯎ ꯑꯁꯤ ꯑꯃꯨꯛ ꯑꯩꯈꯣꯏꯒꯤ ꯒꯚꯔꯟꯃꯦꯟꯠꯀꯤ ꯑꯣꯐꯤꯁꯤꯌꯦꯜ ꯑꯣꯏꯅ ꯊꯥꯗꯣꯔꯛꯄꯗꯗꯤ 448ꯅꯤ ꯍꯥꯏꯕꯒꯤ ꯄꯥꯎ ꯑꯃꯁꯨ ꯑꯃꯨꯛ ꯂꯥꯛꯂꯤ꯫ ꯑꯗꯨꯝ ꯍꯥꯏꯔꯤꯕ ꯑꯅꯤꯁꯤꯒꯤ ꯃꯅꯨꯡꯗ ꯀꯔꯝꯕꯅ ꯍꯦꯟꯅ ꯑꯩꯈꯣꯏꯒꯤ ꯆꯨꯝꯕꯒꯦ ꯍꯥꯏꯕꯗꯨꯗꯤ ꯑꯃꯨꯛ ꯃꯗꯨꯒꯤ ꯃꯈꯥ ꯇꯥꯕ ꯑꯞꯗꯦꯠꯇ ꯑꯃꯨꯛ ꯑꯩꯈꯣꯏꯅ ꯑꯃꯨꯛ ꯄꯤꯖꯔꯛꯀꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯑꯩꯈꯣꯏꯒꯤ ꯃꯅꯤꯄꯨꯔꯗ ꯂꯥꯛꯂꯤꯕ ꯃꯤꯑꯣꯏꯁꯤꯡ ꯑꯁꯤ ꯇꯦꯁ ꯇꯧꯕ ꯍꯦꯟꯒꯠꯂꯛꯏꯒꯤ ꯃꯇꯤꯛ ꯄꯣꯖꯤꯇꯤꯚ ꯑꯣꯏꯕꯒꯤ ꯆꯥꯡꯁꯨ ꯍꯦꯟꯒꯠꯂꯛꯂꯤ꯫ ꯑꯗꯨꯒ ꯒꯚꯔꯟꯃꯦꯟꯠꯀꯤ ꯁꯥꯏꯠꯇꯒꯤꯁꯨ ꯂꯧꯈꯠꯄ ꯌꯥꯕ ꯑꯩꯈꯣꯏꯒꯤ ꯊꯧꯔꯥꯡ ꯀꯌꯥ ꯑꯃꯗꯤ ꯂꯧꯈꯠꯂꯤ꯫ ꯑꯗꯨꯕꯨ ꯅꯣꯡꯃ ꯀꯥꯡꯗꯅ ꯂꯥꯛꯀꯗꯧꯔꯤꯕ, ꯅꯨꯡꯇꯤ ꯈꯨꯗꯤꯡꯒꯤ ꯂꯥꯛꯀꯗꯧꯔꯤꯕ ꯃꯤꯌꯥꯝ ꯑꯁꯤꯒꯤꯗꯃꯛꯇ ꯀꯗꯥꯏ ꯐꯥꯎꯕ ꯑꯦꯔꯦꯟꯖ ꯇꯧꯕ ꯉꯝꯒꯗꯧꯔꯤꯕꯒꯦ, ꯀꯔꯤ ꯀꯔꯤ ꯑꯜꯇꯔꯅꯦꯇꯤꯚ ꯄ꯭ꯂꯥꯟ ꯂꯩꯕꯒꯦ ꯍꯥꯏꯕꯗꯨꯗꯤ ꯃꯇꯝꯒꯤ ꯃꯇꯨꯡ ꯏꯟꯅ ꯂꯩꯉꯥꯛꯀꯤ ꯇꯣꯉꯥꯟ ꯇꯣꯉꯥꯟꯕ ꯊꯣꯛꯂꯛꯄ ꯑꯣꯔꯗꯔ ꯑꯃꯗꯤ ꯃꯈꯣꯏꯒꯤ ꯊꯧꯔꯥꯡꯁꯤꯡ ꯑꯗꯨ ꯌꯦꯡꯉꯕ ꯃꯇꯨꯡꯗ ꯃꯤꯌꯥꯝꯗ ꯑꯃꯨꯛ ꯄꯥꯎꯗꯝꯖꯒꯦ꯫ ꯀꯦ꯫ ꯊꯥꯒꯠꯆꯔꯤ ꯄ꯭ꯔꯦꯝꯆꯥꯟ꯫ ꯀꯣꯚꯤꯗ-19ꯒꯤ ꯃꯇꯥꯡꯗ ꯌꯥꯝꯅ ꯃꯔꯤꯛ ꯆꯨꯝꯕ ꯑꯞꯗꯦꯠꯀ ꯂꯣꯏꯅꯅ ꯃꯤꯀꯨꯞ ꯅꯍꯥꯛ ꯁꯤꯡꯅ ꯂꯩꯕꯤꯌꯨ꯫ ꯊꯥꯒꯠꯆꯔꯤ ꯄ꯭ꯔꯦꯝꯆꯥꯟ꯫